ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝꯅ ꯁꯅꯥꯂꯩꯕꯥꯛ ꯁ꯭ꯇꯣꯔꯤ ꯀꯂꯦꯛꯁꯟꯅ ꯃꯤꯌꯥꯝꯒꯤꯗꯃꯛ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯚꯨꯠ ꯐꯥꯕ ꯅꯨꯄꯥ꯫ ꯋꯥꯔꯤ ꯑꯁꯤꯕꯨ ꯊꯥꯕꯤꯔꯛꯄꯅ ꯅꯨꯡꯁꯤ ꯍꯥꯎꯕꯤꯖꯝ꯫ ꯊꯥꯏꯅ ꯃꯃꯥꯡꯉꯩ ꯉꯜꯂꯤꯉꯩ ꯃꯇꯝ ꯑꯃꯒꯤ ꯋꯥꯔꯤꯅꯤ꯫ ꯈꯨꯜ ꯑꯃꯗ ꯆꯥꯎꯔꯕ ꯌꯨꯝꯊꯣꯡꯄꯣꯛ ꯑꯃ ꯃꯤ ꯀꯅꯥꯁꯨ ꯂꯩꯅꯗꯅ ꯅꯥꯄꯤꯅ ꯏꯁꯣꯡ ꯁꯣꯡꯖꯤꯟꯅ ꯏꯃꯟ ꯃꯟꯊꯅ ꯂꯩꯔꯝꯃꯤ꯫ ꯌꯨꯝ ꯑꯗꯨꯒꯤ ꯑꯀꯣꯏꯕꯗ ꯀꯅꯥꯁꯨ ꯆꯪꯅꯕ ꯉꯝꯂꯝꯗꯦ꯫ ꯃꯄꯥꯟ ꯂꯥꯜꯂꯒ ꯆꯠꯄ ꯐꯥꯎꯕ ꯀꯤꯅꯔꯝꯃꯤ꯫ ꯑꯗꯨꯗꯁꯨ ꯅꯠꯇꯅ ꯈꯨꯜ ꯑꯗꯨ ꯅꯨꯃꯤꯠ ꯍꯦꯛ ꯇꯥꯈꯤꯕꯒ ꯀꯅꯥ ꯑꯃꯠꯇ ꯃꯄꯥꯟ ꯏꯄꯥꯟ ꯊꯣꯛꯅꯔꯝꯗꯦ꯫ ꯈꯨꯟꯖꯥ ꯃꯤꯌꯥꯝ ꯑꯗꯨ ꯅꯨꯃꯤꯠ ꯍꯦꯛ ꯇꯥꯈꯤꯕꯒ ꯃꯥꯒꯤ ꯃꯌꯨꯝꯗ ꯊꯣꯡꯒꯤ ꯄꯣꯔꯣꯟ ꯆꯦꯠꯅ ꯂꯣꯟꯗꯨꯅ ꯂꯩꯅꯔꯝꯃꯤ꯫ ꯈꯨꯟꯖꯥ ꯃꯤꯌꯥꯝꯅ ꯑꯗꯨꯝꯅ ꯇꯧꯔꯤꯕꯒꯤ ꯃꯔꯨ ꯑꯣꯏꯕ ꯃꯔꯝꯅ ꯌꯨꯝꯊꯣꯡꯄꯣꯛ ꯑꯗꯨꯗ ꯂꯩꯔꯝꯕꯤ ꯊꯋꯥꯏ ꯑꯣꯟꯈ꯭ꯔꯕꯤ ꯃꯆꯤꯟ ꯃꯅꯥꯎ ꯑꯅꯤꯅ ꯚꯨꯠ ꯑꯣꯏꯗꯨꯅ ꯈꯨꯟꯖꯥ ꯃꯤꯌꯥꯝꯗ ꯑꯀꯤ ꯑꯈꯪ ꯉꯥꯛꯇ ꯄꯤꯕꯒꯤꯅꯤ꯫ ꯅꯣꯡꯃꯒꯤ ꯅꯨꯃꯤꯠꯇꯗꯤ ꯈꯨꯜ ꯑꯗꯨꯗꯒꯤ ꯒꯣꯔꯣꯕ ꯀꯧꯕ ꯅꯨꯄꯥ ꯑꯃ ꯂꯥꯡꯐꯩꯗ ꯊꯕꯛ ꯁꯨꯕ ꯆꯠꯂꯨꯔꯒ ꯃꯌꯨꯝꯗ ꯍꯟꯖꯔꯛꯂꯝꯃꯤ꯫ ꯃꯍꯥꯛꯇꯤ ꯂꯥꯡꯐꯩꯗ ꯀꯨꯏꯅ ꯂꯩꯔꯨꯕꯅ ꯈꯨꯜ ꯑꯗꯨꯗ ꯚꯨꯠ ꯊꯣꯛꯏ ꯍꯥꯏꯕꯗꯨ ꯈꯪꯖꯔꯝꯗꯦ꯫ ꯑꯗꯨꯅ ꯈꯨꯜ ꯑꯗꯨꯒꯤ ꯈꯨꯟꯖꯤꯜ ꯌꯧꯁꯤꯜꯂꯛꯄ ꯃꯇꯝꯗ ꯄꯨꯡꯃꯝ ꯃꯝꯂꯝꯃꯤ꯫ ꯃꯇꯝꯗꯨꯗ ꯈꯨꯜ ꯑꯗꯣ ꯍꯥꯟꯅꯒ ꯏꯈꯦꯠ ꯈꯦꯠꯅꯅ ꯅꯨꯃꯤꯠ ꯇꯥꯁꯤꯜꯂꯛꯂꯕ ꯃꯇꯝ ꯑꯗꯨꯗ ꯃꯤꯗꯤ ꯂꯥꯏꯔꯗꯅ ꯇꯨꯃꯤꯠ ꯐꯥꯎꯕ ꯄꯥꯏꯗꯕ ꯑꯗꯨꯗ ꯏꯉꯛꯉꯛꯅ ꯀꯩꯅꯣꯅꯦ, ꯑꯩꯈꯣꯏ ꯈꯨꯟꯁꯤꯕꯨ ꯃꯤꯁꯤ ꯃꯤꯅꯥꯒ ꯊꯣꯛꯂꯕ ꯖꯥꯠꯂꯅꯦ? ꯃꯤꯗꯤ ꯂꯥꯏꯔꯗꯅ ꯇꯨꯃꯤꯠ ꯌꯨꯔꯟ ꯐꯥꯎꯕ ꯑꯝꯇ ꯄꯥꯏꯗꯕꯁꯤꯕꯣ? ꯑꯁꯤ ꯈꯟꯅ ꯒꯣꯔꯣꯕ ꯆꯤꯡꯅꯅ ꯃꯀꯣꯛꯇꯣ ꯍꯥꯏꯐꯦꯠ ꯍꯣꯠꯂꯒ ꯑꯁꯨꯝ ꯂꯥꯛꯄꯗ ꯃꯥꯒꯤ ꯇꯨꯡꯗ ꯀꯅꯥꯒꯨꯝꯕ ꯑꯃ ꯏꯟꯅꯔꯛꯄꯗꯧꯅ ꯁꯣꯔꯣ ꯁꯣꯔꯣ ꯂꯥꯎꯕꯒꯤ ꯁꯥꯃꯤꯟ ꯐꯪꯂꯝꯃꯤ꯫ ꯀꯅꯥꯅꯣ? ꯑꯁꯤ ꯍꯥꯏꯗꯨꯅ ꯃꯃꯥꯏ ꯂꯩꯊꯣꯛꯇꯨꯅ ꯌꯦꯡꯂꯛꯄ ꯃꯇꯝꯗꯗꯤ ꯀꯅꯥꯁꯨ ꯂꯩꯔꯝꯗꯕ ꯑꯗꯨꯗ ꯍꯦꯟꯅ ꯉꯛꯅ ꯃꯀꯣꯛꯇꯨ ꯍꯣꯠꯂꯒ ꯀꯩꯅꯣꯅꯦ, ꯍꯧꯖꯤꯛ ꯇꯥꯈꯤꯕ ꯃꯈꯣꯜꯗꯨꯕꯨ ꯑꯩꯒꯤ ꯋꯥꯈꯟꯅꯔꯅꯦ? ꯑꯁꯤ ꯈꯟꯅ ꯃꯥꯒꯤ ꯋꯥꯈꯟꯅꯔ ꯈꯟꯅ ꯑꯃꯨꯛ ꯇꯞꯅ ꯈꯣꯡꯊꯥꯡꯗꯨ ꯊꯥꯡꯕ ꯍꯧꯔꯝꯃꯤ꯫ ꯑꯃꯨꯛꯁꯨ ꯃꯇꯦꯛ ꯈꯔ ꯆꯠꯂꯒ ꯒꯣꯔꯣꯕ ꯁꯣꯔꯣ ꯁꯣꯔꯣ ꯂꯥꯎꯕꯒꯤ ꯃꯈꯣꯜꯗꯨ ꯑꯃꯨꯛ ꯇꯥꯔꯛꯂꯝꯃꯤ꯫ ꯀꯅꯥꯅꯣ? ꯑꯁꯤ ꯍꯥꯏꯗꯨꯅ ꯒꯣꯔꯣꯕꯗꯨ ꯑꯃꯨꯛꯁꯨ ꯁꯥꯎꯅ ꯃꯃꯥꯏꯗꯨ ꯂꯩꯊꯣꯔꯛꯄ ꯃꯇꯝꯗ ꯀꯅꯥꯁꯨ ꯂꯩꯔꯝꯗꯕ ꯑꯗꯨꯗ ꯃꯥꯗꯤ ꯃꯊꯣꯡ ꯆꯥꯗꯕ ꯃꯤꯅ ꯂꯛꯅꯔꯤꯕꯅꯤ ꯍꯥꯏꯅ ꯈꯜꯂꯝꯃꯤ꯫ ꯅꯣꯏꯒꯤꯁꯦ ꯂꯛꯅꯔꯤꯕ ꯍꯥꯏꯗꯨꯅꯤꯅꯦ, ꯍꯥ? ꯅꯊꯧꯅꯥ ꯂꯩꯔꯗꯤ ꯑꯩꯒꯤ ꯃꯤꯃꯥꯡꯗ ꯊꯣꯛꯂꯛꯎ ꯂꯥꯎꯅꯤ, ꯀꯩ ꯀꯥꯟꯅꯗꯕꯗ? ꯍꯥꯏꯗꯨꯅ ꯒꯣꯔꯣꯕ ꯁꯥꯎꯔꯤ ꯁꯥꯎꯔꯤ ꯈꯣꯡꯊꯥꯡꯗꯨ ꯑꯅꯤ ꯑꯍꯨꯝ ꯊꯥꯡꯕꯒ ꯇꯨꯡꯌꯥ ꯑꯣꯏꯔꯞꯅ ꯅꯥꯁꯣꯟ ꯄꯤꯛꯅ ꯇꯥ ꯒꯣꯔꯣꯕ꯫ ꯒꯣꯔꯣꯕ ꯃꯥꯕꯨ ꯀꯧꯔꯛꯂꯤꯕ ꯈꯣꯟꯖꯦꯜꯗꯨ ꯇꯥꯕꯗ ꯈꯪꯄ꯭ꯔꯦꯛ ꯈꯪꯅ ꯃꯁꯥꯗꯨ ꯇꯨ ꯈꯤꯌꯥꯎ ꯆꯨꯡꯂꯝꯃꯤ꯫ ꯑꯗꯨꯕꯨ ꯃꯁꯥꯗꯨ ꯑꯀꯤꯕ ꯑꯗꯨ ꯐꯥꯖꯤꯟꯗꯨꯅ ꯑꯀꯣꯏꯕ ꯑꯗꯨꯗ ꯌꯦꯡꯂꯒ ꯑꯩꯕꯨ ꯀꯧꯔꯤꯕꯨ ꯀꯅꯥꯅꯣ? ꯅꯁꯛꯁꯨ ꯎꯗꯦ꯫ ꯇꯥ ꯒꯣꯔꯣꯕ, ꯅꯪꯕꯨ ꯑꯩ ꯀꯅꯥꯅꯣ ꯈꯪꯗꯕ꯭ꯔꯣ? ꯈꯪꯂꯒꯕꯨ ꯀꯅꯥꯅꯣ ꯍꯪꯈꯤꯗ꯭ꯔꯣ? ꯍꯣ, ꯑꯩ ꯑꯄꯤꯛꯄꯤꯅꯦ, ꯑꯄꯤꯛꯄꯤ꯫ ꯑꯄꯤꯛꯄꯤ ꯍꯥꯏꯗꯤ? ꯑꯣ, ꯑꯄꯤꯛꯄꯤ ꯍꯥꯏꯗꯤ ꯈꯨꯟꯖꯤꯟꯒꯤ ꯄꯤꯁꯛ ꯄꯤꯛꯄꯤꯗꯨ ꯅꯠꯇ꯭ꯔꯣ? ꯍꯣꯏ, ꯃꯥꯅꯦ꯫ ꯒꯣꯔꯣꯕꯗꯤ ꯑꯄꯤꯛꯄꯤꯒꯤ ꯃꯆꯤꯟ ꯃꯅꯥꯎꯗꯨ ꯂꯩꯈꯤꯗ꯭ꯔꯦ ꯍꯥꯏꯕ ꯈꯪꯖꯗꯕꯅ ꯀꯩꯁꯨ ꯊꯣꯏꯅ ꯈꯟꯖꯤꯟꯗ ꯍꯩ, ꯂꯩꯁꯥꯕꯤꯅꯅ ꯅꯨꯃꯤꯗꯥꯡꯁꯤꯗ ꯑꯆꯠ ꯑꯋꯣꯛꯇꯒ ꯂꯛꯅꯗꯅꯒ ꯇꯧꯔꯤ꯫ ꯑꯁꯣꯝꯗ ꯅꯆꯦꯗꯣ ꯅꯪ ꯂꯥꯛꯇ꯭ꯔꯤ ꯍꯥꯏꯅ ꯊꯋꯥꯏ ꯋꯥꯔꯝꯃꯅꯤꯅꯦ꯫ ꯆꯠꯂꯣ ꯅꯌꯨꯝꯗ ꯍꯟꯖꯤꯜꯂꯣ꯫ ꯇꯥ ꯒꯣꯔꯣꯕ, ꯀꯩꯒꯤꯅꯣ ꯅꯪꯅ ꯑꯩꯈꯣꯏ ꯏꯆꯦꯅ ꯊꯋꯥꯏ ꯋꯥꯔꯝꯃꯅꯤ ꯀꯥꯏꯅ ꯄꯥꯈꯠꯂꯤꯕ ꯑꯗꯨꯕꯣ? ꯅꯠꯇꯦ, ꯅꯪꯒꯤꯁꯦ ꯑꯩꯈꯣই ꯏꯆꯦꯗ ꯋꯥꯈꯜ ꯑꯃ ꯈꯟꯕ ꯃꯥꯜꯂꯤꯗ꯫ ꯑꯗꯨꯕꯨꯗꯤ ꯀꯩꯅꯣꯅꯦ, ꯑꯩꯅ ꯅꯈꯣꯏ ꯅꯆꯦꯕꯨ ꯄꯥꯝꯖꯩ, ꯅꯨꯡꯁꯤꯖꯩ ꯍꯥꯏꯕꯁꯦ ꯈꯨꯜꯁꯤꯗ ꯂꯩꯔꯤꯕ ꯑꯉꯥꯡ ꯑꯍꯟꯗꯤ ꯂꯥꯏꯔꯗꯅ ꯁꯥ ꯁꯟ ꯐꯥꯎꯕ ꯈꯪꯕꯅꯤ꯫ ꯑꯁꯦꯡꯕ? ꯑꯗꯨ ꯑꯣꯏꯔꯕꯗꯤ ꯑꯩꯈꯣꯏ ꯏꯆꯦꯁꯦ ꯍꯧꯖꯤꯛꯁꯨ ꯅꯨꯡꯁꯤꯔꯤꯕ ꯅꯠꯇ꯭ꯔꯣ? ꯅꯨꯡꯁꯤꯗ꯭ꯔꯗꯤ ꯀꯩꯅꯣ, ꯅꯨꯡꯁꯤꯕꯁꯦ ꯂꯥꯞꯅꯔꯒ ꯅꯪꯕꯨ ꯍꯦꯟꯒꯠꯂꯛꯄꯒꯨꯝ ꯇꯧꯏ꯫ ꯊꯦꯝꯕꯤꯅ? ꯑꯁꯦꯡꯕ? ꯑꯁꯤ ꯍꯥꯏꯗꯨꯅ ꯐꯤꯕꯝ ꯀꯥꯏꯔꯕ ꯊꯦꯝꯕꯤꯒꯤ ꯊꯋꯥꯏꯗꯣ ꯒꯣꯔꯣꯕꯒꯤ ꯃꯃꯥꯡꯗ ꯐꯜ ꯂꯥꯎꯅ ꯂꯦꯞꯁꯤꯜꯂꯛꯂꯝꯃꯤ꯫ ꯒꯣꯔꯣꯕ ꯑꯀꯤꯕ ꯁꯛꯇꯝ ꯑꯗꯨ ꯎꯕꯗ ꯀꯤꯅ ꯏꯃꯥ, ꯅꯆꯥꯕꯨ ꯑꯝꯇ ꯀꯟꯕꯤꯌꯨ! ꯑꯁꯤ ꯍꯥꯏꯗꯨꯅ ꯒꯣꯔꯣꯕꯗꯨ ꯃꯃꯥ ꯀꯧꯗꯨꯅ ꯆꯦꯟꯈꯤꯔꯝꯃꯤ꯫ ꯑꯄꯤꯛꯄꯤꯅ
Ngaikhꯨꯋꯣ ꯍꯧꯖꯤꯛꯇ ꯅꯪꯕꯨ ꯑꯩꯈꯣꯏ ꯏꯆꯦꯁꯦ ꯍꯥꯟꯅꯗꯒꯤ ꯍꯦꯟꯅ ꯅꯨꯡꯁꯤꯔꯦ ꯍꯥꯏꯔꯝꯗꯥꯏꯅꯦ ꯑꯁꯤ ꯍꯥꯏꯗꯨꯅ ꯑꯄꯤꯛꯄꯤꯒꯤ ꯊꯋꯥꯏꯗꯣ ꯈꯥꯅ ꯈꯥꯅ ꯅꯣꯛꯇꯨꯅ ꯆꯦꯟꯈ꯭ꯔꯤꯕ ꯒꯣꯔꯣꯕꯕꯨ ꯉꯥꯏꯈꯣ ꯉꯥꯏꯈꯣ ꯍꯥꯏꯅ ꯂꯥꯎꯗꯨꯅ ꯂꯩꯍꯧꯔꯝꯃꯤ ꯏꯁ ꯑꯩ ꯅꯨꯄꯤꯒ ꯑꯝꯇ ꯄꯥꯝꯖꯗ꯭ꯔꯦ ꯑꯩ ꯃꯇꯨꯡꯗ ꯅꯨꯄꯤꯒ ꯑꯝꯇ ꯅꯨꯡꯁꯤ ꯍꯥꯏꯖꯔꯣꯏ ꯍꯣꯏ ꯃꯥ ꯏꯁ ꯑꯁꯤ ꯍꯥꯏꯗꯨꯅ ꯒꯣꯔꯣꯕꯗꯣ ꯃꯊ꯭ꯋꯥꯏꯗꯨ ꯍꯤꯡꯂꯕꯗꯤ ꯈꯟꯅ ꯍꯧ ꯊꯥꯗꯨꯅ ꯆꯦꯟꯈꯤꯔꯝꯃꯤ ꯃꯥꯒꯤ ꯃꯇꯧꯗꯨ ꯎꯔꯒ ꯑꯄꯤꯛꯄꯤꯒꯤ ꯊꯋꯥꯏ ꯑꯗꯣ ꯄꯦꯟꯅ ꯅꯣꯛꯆꯔꯝꯃꯤ ꯃꯅꯥꯎꯒꯤ ꯊꯋꯥꯏꯅ ꯄꯦꯟꯅ ꯅꯣꯛꯆꯕ ꯑꯗꯨ ꯎꯕꯗ ꯊꯦꯝꯕꯤꯒꯤ ꯊꯋꯥꯏ ꯑꯗꯨꯁꯨ ꯅꯣꯛꯐꯦꯠ ꯇꯧꯗꯨꯅ ꯈꯔ ꯅꯣꯛꯂꯕꯗꯤ ꯌꯥꯔꯦ ꯑꯗꯨꯗꯒꯤ ꯍꯦꯟꯖꯤꯟꯅ ꯅꯣꯛꯂꯕꯗꯤ ꯃꯩꯅ ꯆꯥꯛꯂꯕ ꯈꯗꯥꯡꯗꯣ ꯑꯃꯨꯛ ꯇꯥꯔꯛꯄ ꯁꯣꯏꯔꯔꯣꯏ ꯑꯄꯤꯛꯄꯤ ꯃꯆꯦꯒꯤ ꯋꯥꯗꯨ ꯇꯥꯕꯗ ꯅꯣꯛꯂꯝꯕꯗꯨ ꯆꯞ ꯂꯦꯞꯂꯒ ꯃꯆꯦꯗ ꯄꯩꯅ ꯌꯦꯡꯗꯨꯅ ꯑꯄꯤꯛꯄꯤ ꯑꯩꯁꯦ ꯇꯥꯏꯕꯪ ꯃꯤ ꯑꯣꯏꯔꯤꯉꯩꯗꯗꯤ ꯐꯖꯕꯗ ꯃꯄꯥ ꯂꯩꯄꯣꯟꯇꯦ ꯑꯗꯨꯕꯨ ꯍꯧꯖꯤꯛꯇꯤ ꯈꯗꯥꯡ ꯏꯅꯥꯟ ꯅꯥꯟꯊ ꯀꯔꯨꯝ ꯀꯔꯨꯝ ꯌꯦꯡꯍꯩꯗ꯭ꯔꯕ ꯑꯣꯟꯊꯣꯛꯅ ꯄꯦꯟꯗꯤꯗꯀꯣ ꯌꯥꯔꯦ ꯇꯥꯅꯤꯡꯗ꯭ꯔꯦ ꯃꯤꯅ ꯊꯥꯒꯠꯇ꯭ꯔꯁꯨ ꯅꯁꯥꯅꯇꯣꯝꯇ ꯄꯪꯊꯥꯗ ꯊꯥꯒꯠꯆꯔꯅꯨ ꯏꯁ ꯏꯆꯦꯁꯨ ꯑꯩꯅ ꯐꯖꯕ ꯈꯔ ꯍꯦꯟꯕ ꯑꯗꯨꯗ ꯀꯂꯛꯄꯤꯒꯁꯨ ꯇꯧꯔꯗꯅ ꯅꯪꯉꯣꯟꯗꯕꯨ ꯑꯩꯅ ꯀꯂꯛ ꯇꯧꯔꯤꯕ ꯍꯧꯖꯤꯛꯇ ꯍꯥꯏꯔꯝꯂꯤꯕ ꯑꯗꯨ ꯇꯥꯍꯧꯕ ꯅꯠꯇ꯭ꯔꯣ ꯈꯨꯜꯁꯤꯗ ꯅꯨꯄꯥ ꯃꯌꯥꯝꯅ ꯉꯥꯎꯅꯔꯤꯕꯁꯦ ꯅꯆꯦ ꯑꯩꯕꯨꯅꯦ ꯑꯩꯕꯨ ꯍꯣ ꯈꯨꯜꯁꯤꯒꯤ ꯅꯨꯄꯥ ꯈꯛꯇꯅꯤꯗꯅ ꯏꯆꯦꯗ ꯉꯥꯎꯅꯕꯗꯤ ꯍꯣ ꯅꯅꯥꯎꯒꯤꯗꯤꯅꯦ ꯊꯪꯅꯕ ꯈꯨꯜ ꯀꯌꯥꯗꯒꯤꯁꯨ ꯑꯩꯕꯨ ꯂꯨꯝꯕ ꯂꯥꯛꯅꯔꯝꯂꯤꯕꯅꯤ ꯍꯥꯏꯗꯨꯅ ꯚꯨꯠ ꯃꯆꯤꯟ ꯃꯅꯥꯎ ꯑꯅꯤꯗꯣ ꯃꯥꯅ ꯍꯦꯜꯂꯤ ꯍꯥꯏꯗꯨꯅ ꯌꯦꯠꯅꯕ ꯍꯧꯔꯛꯂꯝꯃꯤ ꯃꯇꯝꯗꯨꯗ ꯃꯆꯤꯟ ꯃꯅꯥꯎ ꯑꯅꯤꯒꯤ ꯃꯅꯥꯛꯇ ꯚꯨꯠ ꯄꯥꯈꯪ ꯋꯥ ꯃꯇꯣꯟ ꯍꯥꯏꯗꯕ ꯃꯥꯟꯕ ꯃꯅꯝ ꯀꯣꯟꯕ ꯈꯣꯏꯃꯨꯗꯣ ꯃꯈꯣꯏ ꯑꯅꯤꯒꯤ ꯃꯅꯥꯛꯇ ꯆꯪꯁꯤꯜꯂꯛꯇꯨꯅ ꯅꯈꯣꯏ ꯑꯅꯤꯅ ꯌꯦꯠꯅꯔꯤꯕ ꯑꯗꯨ ꯇꯣꯛꯂꯣ ꯅꯈꯣꯏ ꯑꯅꯤꯅ ꯐꯅ ꯌꯦꯠꯅꯗꯨꯅꯁꯨ ꯚꯨꯠ ꯂꯩꯕꯥꯛꯇꯗꯤ ꯃꯦꯂꯩꯅ ꯏꯐ ꯐꯖꯩ ꯃꯉꯣꯟꯗꯒꯤ ꯀꯅꯥꯅꯁꯨ ꯍꯦꯟꯕ ꯂꯩꯇꯦ ꯊꯦꯝꯕꯤꯒ ꯑꯄꯤꯛꯄꯤꯒꯅ ꯀꯔꯤ ꯑꯁꯦꯡꯕꯅꯤ ꯑꯩꯅ ꯍꯥꯏꯁꯦ ꯊꯥꯖꯗ꯭ꯔꯒ ꯑꯇꯩ ꯚꯨꯠꯇꯁꯨ ꯍꯪꯉꯨꯅꯦ ꯑꯄꯤꯛꯄꯤ ꯑꯩꯒꯤ ꯏꯃꯥꯡꯗꯒ ꯑꯇꯩ ꯅꯨꯄꯤꯅ ꯍꯦꯟꯅ ꯐꯖꯩ ꯀꯥꯏꯅ ꯍꯥꯏꯖꯕ ꯁꯥꯗꯅ ꯈꯪꯅꯦꯕ ꯉꯁꯤꯗꯤ ꯅꯪ ꯑꯁꯤ ꯍꯥꯏꯗꯨꯅ ꯑꯄꯤꯛꯄꯤ ꯁꯥꯎꯅ ꯈꯣꯏꯃꯨꯒꯤ ꯃꯅꯝ ꯄꯣꯝꯕ ꯑꯗꯨꯗ ꯐꯟ ꯂꯥꯎꯅ ꯆꯣꯡꯈꯠꯂꯒ ꯈꯣꯏꯃꯨꯒꯤ ꯃꯁꯝꯗꯨ ꯐꯣꯏꯔꯝꯃꯤ ꯇꯧꯅꯨ ꯅꯥꯏꯅꯦ ꯀꯨꯝꯊꯧ ꯍꯥꯏꯕꯅꯤ ꯇꯧꯅꯨ ꯍꯥꯏꯕꯅꯦ ꯀꯨꯝꯊꯔꯣꯏ ꯍꯥꯏꯈꯣꯗꯅ ꯃꯦꯂꯩꯅ ꯐꯖꯩ ꯍꯥꯏꯗꯅ ꯑꯁꯦꯡꯕ ꯍꯥꯏꯔꯒ ꯀꯩꯒꯤꯅꯣ ꯑꯗꯨꯛ ꯁꯥꯎꯔꯤꯕꯣ ꯁꯦ ꯌꯥꯝ ꯊꯨꯅ ꯀꯨꯝꯊꯔꯣ ꯑꯩ ꯃꯦꯂꯩꯒꯤ ꯃꯅꯥꯛꯇ ꯆꯠꯂꯨꯒꯗꯧꯔꯤꯕꯅꯤ ꯃꯦꯂꯩꯒꯤ ꯃꯅꯥꯛꯇ ꯆꯠꯄ ꯆꯠꯇꯕ ꯂꯥꯏꯔꯤ ꯑꯩꯉꯣꯟꯗꯒꯤ ꯃꯥꯅ ꯍꯦꯜꯂꯤ ꯍꯥꯏꯔꯤꯕ ꯃꯈꯩ ꯁꯨꯡꯊꯥ ꯊꯥꯗꯣꯛꯂꯔꯣꯏꯗꯕꯅꯤ ꯑꯩꯗꯤ ꯍꯣꯏꯁꯦ ꯅꯪꯅ ꯍꯦꯜꯂꯦꯕ ꯑꯃꯨꯛꯇ ꯀꯨꯝꯊꯔꯣꯕ ꯑꯩ ꯅꯥꯡꯒꯜꯁꯦ ꯅꯪꯅ ꯇꯣꯡꯕꯒꯤ ꯋꯥꯕꯅ ꯂꯣꯏꯔꯦ ꯊꯦꯝꯕꯤꯅ ꯀꯩꯅꯣ ꯍꯥꯏꯁꯤꯕꯣ ꯚꯨꯠ ꯑꯩꯈꯣꯏꯅꯕꯨ ꯋꯥꯕ ꯈꯪꯕ꯭ꯔꯣ ꯚꯨꯠꯅ ꯋꯥꯏ ꯍꯥꯏꯕꯁꯤꯗꯤ ꯉꯁꯤꯗ ꯉꯥꯏꯔꯤ ꯇꯥꯖꯕ ꯍꯣꯏꯅꯦ ꯏꯆꯦ ꯑꯩꯁꯨ ꯉꯁꯤꯗ ꯉꯥꯏꯔꯤ ꯇꯥꯖꯕ ꯑꯁꯤ ꯍꯥꯏꯗꯨꯅ ꯃꯆꯤꯟ ꯃꯅꯥꯎꯗꯣ ꯑꯣꯟꯁꯤꯟꯅꯗꯨꯅ ꯅꯣꯛꯂꯝꯃꯤ ꯃꯆꯤꯟ ꯃꯅꯥꯎ ꯑꯅꯤꯗꯨꯒꯤ ꯃꯇꯧ ꯑꯗꯨꯗ ꯈꯣꯏꯃꯨꯗꯣ ꯍꯧꯗꯨꯅ ꯆꯦꯟꯅꯤꯡꯕ ꯍꯥꯏꯗꯨ ꯌꯧꯔꯕꯅꯤ ꯑꯗꯨꯕꯨ ꯃꯅꯪꯒꯜꯗ ꯑꯄꯤꯛꯄꯤꯅ ꯇꯣꯡꯂꯒ ꯂꯩꯕ ꯑꯗꯨꯗ ꯎꯄꯥꯏ ꯂꯩꯇ ꯑꯁ ꯋꯥꯕ ꯋꯥꯗꯕ ꯂꯥꯏꯔꯤ ꯑꯩꯒꯤ ꯏꯊꯛꯇ ꯇꯣꯡꯂꯤꯕ ꯑꯁꯤꯗ ꯀꯨꯝꯊꯔꯣ ꯑꯩ ꯅꯈꯣꯏꯅ ꯆꯤꯟ ꯅꯅꯥꯎꯒꯅꯦ ꯑꯣꯟꯁꯤꯟꯅꯗꯅ ꯆꯤꯟꯗꯥ ꯄꯥꯎꯗꯅꯕ ꯉꯝꯖꯄꯣ ꯅꯠꯇꯦ ꯃꯁꯦ ꯊꯥꯗꯣꯛꯄꯤꯔꯒꯦ ꯇꯧꯕꯅꯤ ꯑꯗꯨꯕꯨ ꯈꯣꯟꯗꯥꯁꯦ ꯍꯥꯎꯇꯦ ꯑꯗꯨꯅ ꯉꯥꯏꯍꯥꯛꯀ ꯇꯣꯡꯈꯤꯒꯦꯗ ꯑꯩ ꯈꯣꯏꯔꯝꯅꯁꯨ ꯈꯣꯏꯔꯝꯖꯔꯒꯦ ꯑꯃꯨꯛꯇꯗꯤ ꯀꯨꯝꯊꯕꯤꯔꯣ ꯀꯩꯗꯧꯒꯦ ꯈꯣꯏꯃꯨ ꯍꯥꯏꯕ ꯈꯣꯏꯇꯠꯄ ꯅꯪꯅ ꯐꯅ ꯈꯣꯏꯔꯝꯂꯕꯁꯨ ꯑꯩꯗꯤ ꯉꯁꯤꯗꯤ ꯅꯪꯒꯤ ꯅꯅꯒꯜ ꯑꯁꯤꯗꯒꯤ ꯁꯨꯛꯀꯨꯝ ꯀꯨꯝꯂꯔꯣꯏ ꯑꯗꯨꯝꯅ ꯇꯧꯕꯤꯒꯅꯨ ꯀꯩꯗꯧꯒꯦ ꯑꯩꯗꯤ ꯁꯨꯛꯀꯨꯝ ꯀꯨꯝꯂꯣꯏ ꯈꯣꯏꯃꯨ ꯑꯄꯤꯛꯄꯤꯅ ꯀꯨꯝꯊꯧ ꯍꯥꯏꯕ ꯌꯥꯗꯕ ꯑꯗꯨꯗ ꯃꯆꯤꯟꯗ ꯇꯞꯅ ꯑꯩꯕꯨ ꯑꯁꯤꯒꯤ ꯆꯥꯎ ꯍꯦꯟꯗꯕꯤ ꯚꯨꯠ ꯑꯁꯤꯕꯨ ꯑꯁꯨꯝ ꯄꯣꯔꯒ ꯆꯠꯈ꯭ꯔꯁꯤꯔ ꯈꯪꯗꯦꯅꯦ ꯑꯁ ꯑꯗꯨꯁꯨ ꯃꯦꯂꯩꯅ ꯑꯃꯨꯛ ꯎꯈ꯭ꯔꯕꯗꯤ ꯍꯥꯟꯅꯗꯒꯤ ꯈꯔꯒ ꯑꯩꯕꯨ ꯍꯩꯅꯗꯕ ꯃꯇꯧ ꯎꯠꯂꯤꯗꯨꯗ ꯑꯃꯨꯛꯀ ꯍꯦꯟꯅ ꯄꯩꯊꯣꯛꯈ꯭ꯔꯅꯤ ꯀꯩꯅꯣ ꯑꯩꯅ ꯇꯧꯗꯣꯏꯁꯤꯕꯣ ꯑꯄꯤꯛꯄꯤ ꯈꯣꯏꯃꯨꯅ ꯃꯇꯣꯝꯇ ꯃꯨꯔꯨꯝ ꯃꯨꯔꯨꯝ ꯁꯣꯜꯂꯤꯕꯗꯣ ꯃꯌꯦꯛ ꯁꯦꯡꯐꯥꯗꯅ ꯃꯦꯂꯩꯒ ꯍꯥꯏꯐꯦꯠ ꯄꯟꯕꯗꯧꯅ ꯇꯧꯕ ꯑꯗꯨꯗ ꯀꯩꯅꯣ ꯅꯆꯤꯟꯗ ꯃꯨꯔꯨꯝ ꯃꯨꯔꯨꯝ ꯁꯣꯜꯂꯤꯗꯣ ꯃꯦꯂꯩ ꯀꯥꯏꯅꯁꯨ ꯄꯜꯂꯤꯗꯣ ꯅꯪꯅ ꯍꯥꯏꯔꯝꯗꯣꯏꯁꯦ ꯑꯩ ꯈꯪꯂꯦ ꯑꯩꯉꯣꯟꯗꯒꯤ ꯃꯦꯂꯩꯅ ꯍꯦꯜꯂꯤ ꯍꯥꯏꯔꯤꯕ ꯅꯠꯇ꯭ꯔꯣ ꯍꯥ ꯅꯠꯇꯦ ꯑꯩ ꯃꯦꯂꯩꯒ ꯑꯃꯠꯇ ꯄꯟꯖꯗꯦꯀꯣ ꯑꯃꯨꯛꯇ ꯊꯨꯅ ꯀꯨꯝꯂꯣꯅꯦ ꯀꯨꯝꯖꯔꯒꯦꯁꯦ
ꯈꯣꯏꯃꯨ ꯑꯄꯤꯛꯄꯤꯅ ꯐꯟ ꯍꯦꯛ ꯆꯣꯡꯊꯈꯤꯕ ꯑꯗꯨꯗ ꯃꯁꯥꯗꯣ ꯄꯣꯠꯂꯨꯝ ꯑꯃ ꯊꯥꯡꯊꯈꯤꯕꯒꯨꯝꯅ ꯏꯁꯥꯁꯦ ꯋꯥꯏ ꯈꯛꯁꯛ ꯍꯦꯛ ꯁꯪꯉꯤꯗ ꯆꯤꯡꯒꯟꯕꯤ ꯑꯩ ꯆꯠꯂꯦ ꯑꯁꯤ ꯍꯥꯏꯗꯨꯅ ꯈꯣꯏꯃꯨꯒꯤ ꯊꯋꯥꯏꯗꯣ ꯅꯨꯡꯁꯤꯠꯀꯤ ꯁꯛꯂꯣꯟ ꯂꯧꯗꯨꯅ ꯃꯇꯦꯛ ꯈꯔ ꯄꯥꯏꯊꯣꯛꯈ꯭ꯔꯒ ꯃꯃꯥꯏꯗꯤ ꯑꯣꯟꯊꯣꯛꯇꯅ ꯑꯄꯤꯛꯄꯤ ꯇꯥꯅꯕ ꯍꯥꯏꯔꯛꯂꯝꯃꯤ ꯑꯣ ꯑꯄꯤꯛꯄꯤ ꯆꯥꯎ ꯍꯦꯟꯗꯕꯤ ꯅꯪ ꯅꯁꯥꯅ ꯐꯖꯩ ꯍꯥꯏꯅ ꯈꯟꯖꯔꯤꯕꯗꯣ ꯅꯁꯥꯅ ꯈꯪꯖꯗꯕꯒꯤ ꯋꯥꯅꯤ ꯅꯪꯗꯤ ꯊꯦꯡꯒꯨ ꯃꯥꯜꯂꯦ ꯀꯔꯤ ꯑꯩꯕꯨ ꯊꯦꯡꯒꯨ ꯃꯥꯜꯂꯤ ꯀꯥꯏꯅ ꯂꯩꯔꯝꯃꯨ ꯈꯣꯏꯃꯨ ꯅꯝꯄꯣꯟꯕ ꯉꯁꯤꯗꯤ ꯅꯪ ꯑꯄꯤꯛꯄꯤ ꯑꯩꯒꯤ ꯏꯇꯤꯛ ꯈꯪꯍꯟꯒꯦ ꯊꯦꯝꯕꯤꯅ ꯌꯥꯔꯤ ꯇꯣꯝꯕꯤ ꯃꯤꯅ ꯑꯁꯦꯡꯕ ꯍꯥꯏꯕꯕꯨ ꯁꯥꯎꯔꯅꯨꯁꯦ ꯏꯆꯦꯒꯤ ꯋꯥꯇꯥꯁꯤꯗꯤ ꯃꯅꯥꯎ ꯑꯩꯕꯨ ꯃꯤꯅ ꯊꯦꯡꯒꯨ ꯃꯥꯜꯂꯤ ꯍꯥꯏꯔꯒ ꯏꯆꯦꯗꯤ ꯍꯔꯥꯎꯔꯤꯕ ꯑꯣꯏꯔꯦ ꯑꯁꯤ ꯍꯥꯏꯗꯨꯅ ꯑꯄꯤꯛꯄꯤꯒꯤ ꯊꯋꯥꯏꯗꯣ ꯄꯩꯊꯣꯛꯂꯒ ꯁꯥꯎꯅ ꯐꯤ ꯐꯤ ꯀꯥꯝꯗꯨꯅ ꯆꯠꯈꯤꯔꯝꯃꯤ ꯃꯅꯥꯎꯒꯤ ꯃꯇꯧꯗꯨꯗ ꯊꯦꯝꯕꯤꯒꯤ ꯊꯋꯥꯏꯗꯨꯁꯨ ꯅꯣꯛꯅꯤꯡꯕ ꯈꯪꯖꯤꯟꯗꯨꯅ ꯃꯅꯥꯎꯕꯨ ꯁꯥꯎꯈꯤꯅꯨ ꯍꯥꯏꯅ ꯇꯥꯟꯅꯈꯤꯔꯝꯃꯤ ꯑꯁꯣꯝꯗꯅ ꯒꯣꯔꯣꯕ ꯑꯗꯨꯗꯤ ꯃꯐꯝ ꯃꯔꯥꯡ ꯈꯪꯗꯅ ꯄꯥꯈꯠꯄꯣꯏ ꯀꯩꯕꯣꯏ ꯆꯦꯜꯂꯛꯂꯒ ꯃꯌꯨꯝꯒꯤ ꯊꯣꯡꯖꯤꯟꯗ ꯊꯣꯡꯗꯨ ꯀꯟꯅ ꯀꯟꯅ ꯊꯤꯟꯗꯨꯅ ꯏꯃꯥ ꯊꯣꯡꯁꯦ ꯑꯃꯨꯛꯇ ꯍꯥꯡꯉꯣ ꯏꯃꯥ ꯊꯣꯡꯁꯦ ꯑꯃꯨꯛꯇ ꯍꯥꯡꯉꯣ ꯃꯥꯅ ꯑꯗꯨꯝꯅ ꯀꯟꯅ ꯊꯣꯡꯗꯨ ꯊꯤꯟꯗꯨꯅ ꯂꯥꯎ ꯈꯣꯡꯕꯗꯨ ꯇꯥꯕꯗ ꯏꯃꯨꯡꯗ ꯂꯩꯔꯤꯕ ꯃꯤꯑꯣꯏꯁꯤꯡ ꯑꯗꯨꯗꯤ ꯍꯦꯟꯅ ꯀꯤꯅ ꯒꯣꯔꯣꯕꯒꯤ ꯃꯃꯥꯅ ꯀꯔꯤ ꯃꯇꯧꯅꯣꯅꯦ ꯇꯝꯅꯕꯁꯦ ꯂꯝꯍꯥꯡ ꯇꯨꯝꯍꯥꯡꯗ ꯅꯥꯏꯇꯣꯝ ꯆꯠꯄ ꯃꯤꯗꯒꯤ ꯍꯦꯟꯗꯣꯛꯇꯅ ꯌꯨꯝꯗꯁꯨ ꯇꯝꯅꯕ ꯍꯧꯔꯛꯂꯦꯅꯦ ꯑꯕꯦꯆꯥꯅ ꯑꯕꯣ ꯑꯩ ꯌꯥꯝꯅ ꯀꯤꯌꯦ ꯒꯣꯔꯣꯕꯒꯤ ꯃꯃꯥꯅ ꯏꯁꯨ ꯊꯣꯏꯕꯤ ꯁꯦ ꯀꯤꯒꯅꯨ ꯑꯕꯣꯛ ꯂꯩꯔꯤꯁꯤꯗꯤ ꯀꯩꯁꯨ ꯇꯧꯔꯣꯏꯁꯦ ꯑꯁꯤ ꯍꯥꯏꯗꯨꯅ ꯒꯣꯔꯣꯕꯒꯤ ꯃꯃꯥꯅ ꯃꯁꯨ ꯅꯨꯄꯤꯗꯨ ꯀꯤꯗꯅꯕ ꯊꯦꯝꯖꯤꯟꯕꯤꯔꯝꯃꯤ ꯃꯇꯝꯗꯨꯗ ꯒꯣꯔꯣꯕꯗꯤ ꯁꯣꯝꯗ ꯀꯤꯅ ꯀꯤꯅ ꯂꯥꯛꯄꯗꯨꯗ ꯏꯃꯨꯡꯗꯒꯤ ꯀꯅꯥ ꯑꯃꯠꯇꯅ ꯆꯦꯛꯃꯨꯛ ꯂꯧꯅꯔꯛꯇꯕ ꯑꯗꯨꯗ ꯁꯥꯎꯅ ꯏꯃꯨꯡꯁꯤꯗ ꯂꯩꯔꯤꯕ ꯃꯤꯁꯤꯡꯁꯦ ꯂꯣꯏꯅ ꯁꯤꯔꯕꯣ ꯑꯩꯅ ꯀꯧꯔꯤꯁꯦ ꯐꯥꯒꯤ ꯃꯥꯜꯂꯨꯔꯕꯣ ꯏꯃꯥ ꯑꯩꯅꯦ ꯅꯆꯥꯅꯨꯄꯥ ꯒꯣꯔꯣꯕꯅꯦ ꯃꯆꯥꯅꯨꯄꯥꯒꯤ ꯃꯃꯤꯡ ꯇꯥꯕꯗ ꯉꯁꯥꯏꯗꯒꯤ ꯄꯥꯈꯠꯂꯝꯕ ꯃꯃꯥ ꯏꯕꯦꯝꯃꯗꯣ ꯁꯣꯔ ꯁꯥꯡꯅ ꯍꯣꯟꯗꯣꯛꯂꯒ ꯏꯍꯦ ꯃꯁꯤꯒꯤ ꯃꯊꯣꯡ ꯍꯨꯛꯇꯕ ꯑꯁꯤ ꯑꯣꯏꯔꯦ ꯑꯩꯈꯣꯏꯗꯤ ꯀꯌꯥꯗꯤ ꯄꯥꯈꯠꯂꯨꯔꯦ ꯂꯥꯛꯄ ꯇꯥꯔꯕꯁꯨ ꯉꯜꯂꯤ ꯇꯧꯔꯤꯉꯩꯗ ꯂꯥꯛꯀꯦ ꯍꯥꯏꯗꯦꯅꯦ ꯀꯌꯥꯗ ꯅꯨꯡꯁꯥ ꯊꯤꯍꯜꯂꯦ ꯒꯣꯔꯣꯕꯒꯤ ꯃꯃꯥꯗꯣ ꯉꯥꯡꯗꯅ ꯃꯃꯥꯡ ꯊꯣꯡꯗꯣ ꯍꯥꯡꯂꯛꯂꯝꯃꯤ ꯒꯣꯔꯣꯕ ꯊꯣꯡꯗꯨ ꯍꯦꯛ ꯍꯥꯡꯕꯒ ꯏꯃꯨꯡꯗ ꯍꯦꯛꯇ ꯄꯥꯏꯁꯤꯜꯂꯛꯂꯝꯃꯤ ꯃꯆꯥꯒꯤ ꯃꯇꯧ ꯑꯗꯨꯗ ꯏꯉꯛꯉꯛꯅ ꯍꯥꯏ ꯅꯪꯕꯨ ꯃꯩꯅꯨꯡꯒ ꯑꯣꯛꯊꯣꯛꯂꯒ ꯆꯪꯂꯕꯗꯤ ꯐꯒꯗꯕꯅꯤꯅꯦ ꯂꯥꯏ ꯇꯤꯟ ꯑꯣꯛꯅꯔꯛꯏꯁꯨ ꯈꯪꯗꯦ ꯏꯃꯥ ꯅꯆꯥ ꯑꯩꯅ ꯑꯣꯛꯅꯔꯛꯂꯤꯁꯦ ꯂꯥꯏ ꯇꯤꯟꯕꯨ ꯍꯦꯟꯕ ꯚꯨꯠ ꯃꯄꯤꯅꯤ ꯍꯥ ꯉꯥꯏꯈꯣ ꯅꯪꯕꯨ ꯚꯨꯠ ꯃꯆꯤꯟ ꯃꯅꯥꯎꯗꯣ ꯑꯃꯨꯛ ꯊꯦꯡꯅꯔꯛꯂꯕ꯭ꯔꯣ ꯃꯈꯣꯏ ꯃꯆꯤꯟ ꯃꯅꯥꯎꯗꯣ ꯌꯥꯝꯅ ꯁꯥꯊꯤ ꯍꯥꯏꯅ ꯈꯨꯜ ꯂꯩꯀꯥꯏꯅ ꯍꯥꯏꯅꯕꯅꯤꯅꯦ ꯏꯃꯥ ꯅꯆꯥꯁꯦ ꯏꯄꯥꯏ ꯍꯧꯔꯒꯅꯤ ꯆꯦꯜꯂꯛꯂꯤꯁꯦ ꯁꯣꯔꯒꯁꯦ ꯃꯐꯝ ꯃꯔꯥꯡ ꯈꯪꯕ ꯅꯠꯇꯦ ꯑꯩꯒꯤ ꯀꯥꯗꯅꯦ ꯑꯃꯨꯛꯇ ꯄꯣꯊꯥꯔꯨꯈꯤꯒꯦ ꯑꯁꯤ ꯍꯥꯏꯗꯨꯅ ꯒꯣꯔꯣꯕ ꯃꯃꯥꯅ ꯃꯈꯣꯡ ꯃꯈꯨꯠ ꯆꯥꯝꯊꯣꯛꯈꯣ ꯀꯥꯏꯅ ꯉꯥꯡꯍꯧꯔꯤꯕꯗꯣ ꯑꯃꯠꯇ ꯇꯥꯗ ꯃꯥꯒꯤ ꯀꯥꯗ ꯑꯗꯨꯃꯛ ꯆꯨꯝꯇ꯭ꯔꯤꯡ ꯆꯪꯈꯤꯔꯝꯃꯤ ꯃꯊꯪꯒꯤ ꯅꯨꯃꯤꯠꯇ ꯅꯨꯃꯤꯠꯅ ꯂꯋꯥꯏ ꯀꯣꯛꯇꯣꯟ ꯌꯧꯔꯛꯂꯕ ꯑꯗꯨ ꯐꯥꯎꯕꯗ ꯒꯣꯔꯣꯕꯗ ꯇꯨꯝꯕ ꯍꯧꯒꯠꯂꯛꯇꯕ ꯑꯗꯨꯗ ꯃꯃꯥ ꯏꯕꯦꯝ ꯑꯗꯨ ꯄꯥꯈꯠꯅ ꯃꯁꯤꯒꯤ ꯅꯨꯄꯥ ꯃꯆꯥ ꯑꯁꯤ ꯍꯧꯖꯤꯛ ꯐꯥꯎꯕ ꯍꯧꯒꯠꯇꯦꯅꯦ ꯑꯩꯕꯨ ꯃꯥꯒꯤ ꯀꯥꯗ ꯆꯪꯂꯒ ꯀꯔꯤ ꯇꯧꯔꯦ ꯍꯥꯏꯅ ꯍꯪꯂꯨꯕꯅ ꯆꯨꯝꯒꯗ꯭ꯔꯥ ꯉꯔꯥꯡꯁꯨ ꯃꯁꯥꯗꯣ ꯏꯄꯥ ꯄꯥꯈꯠꯅ ꯂꯥꯛꯈꯤꯕꯅꯤ ꯀꯅꯥꯒꯤ ꯁꯤꯡꯉꯝ ꯅꯥꯉꯝꯗꯅ ꯁꯤꯈ꯭ꯔꯕ ꯃꯆꯤꯟ ꯃꯅꯥꯎꯗꯣ ꯑꯃꯨꯛ ꯊꯦꯡꯅꯔꯛꯏ ꯍꯥꯏꯕꯗꯣ ꯀꯔꯤ ꯑꯃꯨꯛ ꯇꯧꯔꯝꯗꯅꯅꯦ ꯑꯁꯤ ꯍꯥꯏꯗꯨꯅ ꯒꯣꯔꯣꯕꯒꯤ ꯃꯃꯥꯗꯣ ꯉꯥꯡꯗꯨꯅ ꯃꯆꯥꯅꯨꯄꯥꯒꯤ ꯀꯥꯗ ꯆꯪꯂꯛꯂꯝꯃꯤ ꯃꯇꯝꯗꯨꯗ ꯃꯆꯥꯅꯨꯄꯥꯅ ꯏꯁꯤꯁꯤꯅ ꯇꯨꯝꯂꯒ ꯂꯩꯕ ꯑꯗꯨꯗ ꯃꯁꯥꯗꯣ ꯄꯥꯈꯠꯂꯝꯕ ꯑꯗꯣ ꯈꯔ ꯍꯟꯊꯗꯨꯅ ꯀꯩꯁꯨꯗꯤ ꯇꯧꯗ ꯃꯥꯜꯂꯤꯁꯦ ꯑꯁꯤ ꯍꯥꯏꯗꯨꯅ ꯃꯆꯥꯅꯨꯄꯥꯒꯤ ꯐꯃꯨꯡꯒꯤ ꯀꯥꯡꯈꯜ ꯑꯗꯣ ꯍꯥꯏꯒꯠꯄꯤꯗꯨꯅ ꯃꯆꯥꯅꯨꯄꯥꯒꯤ ꯅꯥꯀꯜꯗ ꯐꯝꯊꯔꯒ ꯃꯆꯥꯅꯨꯄꯥꯒꯤ ꯃꯁꯥꯗꯨ ꯅꯣꯝꯂꯒ ꯍꯧꯗꯣꯛꯀꯦ ꯇꯧꯕ ꯃꯇꯝꯗ ꯃꯁꯥꯁꯤꯗꯤ ꯃꯩ ꯍꯧꯕꯃꯨꯛ ꯁꯥꯔꯤꯅꯦ ꯍꯥꯏ ꯑꯕꯦꯆꯥ ꯅꯄꯥꯕꯨꯡꯗꯣ ꯑꯋꯥꯡꯒꯤ ꯇꯥꯗ ꯆꯥꯎꯐꯟꯗꯣ ꯑꯃꯨꯛꯇ ꯀꯧꯔꯨꯁꯨ ꯍꯥꯏꯌꯨꯅꯦ ꯃꯆꯥꯅꯨꯄꯥꯅ ꯃꯩ ꯍꯧꯕꯃꯨꯛ ꯃꯁꯥꯗꯣ ꯁꯥꯒꯠꯄ ꯑꯗꯨꯗ ꯃꯃꯥ ꯏꯕꯦꯝ ꯑꯗꯨ ꯄꯥꯈꯠꯅ ꯃꯆꯥꯒꯤ ꯐꯩꯖꯨꯞ ꯑꯗꯨꯕꯨ ꯂꯧꯊꯣꯛꯄꯤꯔꯝꯃꯤ ꯑꯗꯨꯒ ꯃꯃꯧ ꯏꯕꯦꯝ ꯑꯗꯨ ꯇꯥꯅꯕ ꯑꯃꯨꯛ ꯀꯜꯂꯞꯅ ꯀꯧꯔꯛꯂꯝꯃꯤ ꯍꯥꯏ ꯃꯧ ꯅꯪꯕꯨ ꯐꯗꯤ ꯑꯗꯨꯒ ꯏꯁꯤꯡ ꯑꯏꯪꯕ ꯈꯔꯒ ꯏꯕꯨꯡꯉꯣ ꯃꯆꯥꯒꯤ ꯀꯥꯗ ꯑꯃꯨꯛꯇ ꯄꯨꯔꯛꯎꯅꯦ
Mamana koilau lauba adu tabada Gorobagi mayamba thoibasu Kari taurabano khanda Manau nupagi kada changlaklaga Ima Kaidabu yaurage Ima na koilau lauridubo Hai asauba Nanau nupagi masase Mai hauba muksari ne Nang buta chawphando amukta kauruso ne Masa sagat pagi bo Phi tauraga Ising aingmana koknap tho kaino Ho adusu tawdori bane Adane ngarang se Bhoot thengnari haina su haibani Amukta chatluni nangbo Aikhoi atomba bo Ohoi hoi ai kaurage Asi haiduna thoiba su pakhana Hathu Maiba kaubani haina chen khirami Thoibana thokibaga Magi loinabi aduna Kompak macha amada ising khara haplaga Phadi amaga puduna changlaklami Madu ubada Gorobagi mamadu ngai ngamdana Nangbu khara thura une Masase mai haurine chingkhiba tari mi Ima pakhat biganuba Kishu tauri Nangnadi kishu tauri hairiba Aidi pakhat pana loirene Asi haiduna Gorobagi mamada pakhatna Mamau nupigi makhutagi ising aduga Phadi aduga lauraga Masa nupagi masado Tapna napthokpirami Ngaihaki tungda Thoibana maiba chawphanbu puduna lakminarami Maiba changlakpa ubada Gorobagi mamado ipa pakhana Tadana isa nupagi thawaise amukta kanbiyo Tadana natrabadi upai amata leitre Ibema pakhatkanu Nang tada amukta kupna yengise Asi haiduna chawphanna Gorobagi khudang mihundo tap paiduna yenglami Ataigi natene sidi Bhoot oknabani ne Tada Ngarang se isa nupana Bhoot thengnari hairambani Aidi phagi oiraboi ninglure Tada Isa sibu kaishu tawroi ko Asibu kari tawraga phagani tada Ibema pakhatkanu Laithau ama tawraga adumuk phagani Ado tada Laithau tawbadi kari changani Kaishu changloida Changdo makhaidi ibunga thoibada hairake Haujikidi wakhal tanaba khak tawbiramlake Laiduna horen khoiramnasi Asi haiduna maiba chawphanna wakhal manglaga tumduna leiriba Gorobagi lukham mapada Machinda laison ama solaga nanthabirami Asamna tawbadagi gorobado Tamna wakhal laglami Mahakna wakhal lakba matamda Magi akoibada leiramliba mayamdo ubada ingangakna Ima Kaidabu yaurage Aigi kasida mayam omsinaramlibasibo Imagi ibungwa Nangna nasado mai hawa makai sagatlaga Kauba ngangba tadaba aduda Mayamse nuksa kaya thirure Chawphanna Goroba Aikhoi khulse Hanaga manadrabani Aduna numidang amam athengda Chathok khotok tawranuko Khura Aidi asumna tawidi khangdabanina Thabak sufamdagi Thenglasu thengna Yumda yordi khana laklibani Adugadi otokpagi fibam amada Khul asidi leiramlene Asi haiduna Goroba Mana garanungdang thengna khiba pumba tamlami Mana masa kaishu tawdraba adudadi mayamdo Mana liriba wari aduda Maya umsinba ngamnada noknarami Adubu mama ibema adudi hena pakhana Imagi bunga Nang nakauba ngangba tadana Utup tabadawna taduna lekhiba aduda Aidi kayadi nuksa thirure Chawphanna Kaishu khaluranuda Horense laithau ama tawraga Madudagidi kaishu tawroida Ado khura Nasana khangningba amatangdi leijari Kari wanu hayuni Atai nate Thembi masin manawna Karamna Bhoot oiramliba Masini aini yamna chingleise Gorobagi wada tabata Kaadada leriba mayamdo Amana amada yengnarami Aduga wafamdo Haidoksira Haidokumsira haina ingit tawrami Mado ubadang Gorobado hena tingnana Khura Nachagi chingnaba asi Amuktadi kokhanbiyo Mataw karamna Machin manawna leitabano haibado amukta haibiyo Ai khurada khoramduna haijari khura Asi haiduna Goroba Maiba chawphangi makhong mayada khurumge tawrami Matamduda maiba chawphanna Gorobana mabu khurumge tawribado hogatpiduna
Goroba, Kura Singbadu Hairagese. No ma iquiquiche, Waxingi a hing amata. Masin Manaugi yumdo, my whole lampok tolakpadaki. Machin Manaudo. Maina Chaltuna, Kanbangamta. Machin Manaugi Arwebo Ikirame. Numit Adugitung dagiti. Machin Manaugi Singam Nangam than a secret Hawaii anituna. Bhoot oiduna. Kul Sibu, Aki Akang itat in a piribane. Goroba Mai was often a highly baduda, Kaya Tazo Hibayaramde. Masad Adamak Jinaba Amadam Poglami. Aduna, Maiba Aduna highly bawa aduda, Tazade Hirubadi Yadabanina, Goitagna. Kura, my whole lampo the boo, Kaidagi Horkopino Hibadi, Kangbangam Drabra. Ibungo, Yum the Tumna Jakrabanina, Kana Amata, Mari Makong Amata Kangbangam Tray. Hairagli Bawadana, Amuke Hena Masado, Laitadaba, Jingnabana Pik Talame. Aduna Masado, Jingnaba do Hazan Bangamda. Kura, Ay Kurana Hairibado, Tazabangamde. Kana Gumbakarana, Langlanjin Oigadamakai, Losan Kiba Oigani. Adugo waxing Hibasidi, my Sak Matasunate, my whole book token Madame Sunate. Hoi, Nangna Hibado Budichumi. Adubu Kanana Kamba. Waxing Tasidi, Ingbada, Taratar Lauribani. Adana Machin Manaudo, my take lini Haina take laga. My food a my yauraga, Adam Tamlambaso. Aduna, Yum Naga, Inina. Maina Waibadagi, Jack Boy Rambaso. Ibungoa, Masin Manawi Taudo Ado, Kana Amatana. Come down and no Hiba, Kangba Adamakam Kidrabani. Adudane, Toina Kanziluragano. Asi Haidana, Gorobagi Mamana, Masanu Pado, Adom the Toina Kanjin the Nava Hirami. Adaba Gorobade, Mayam the Hairi Baduda, Tazaba Sungam Lamde, Adanama Pugninda. Mayam the Hairi Basita, Karigamba Made, Adamak Lord Padonatori, Masi Karino Haba, a Kangdok Tobayate. Goroba. Mapukning da tingnari bado, kana amatada haidok tabi. Madugi mahuta, mayam na mawat himjin bado da oina, tazaba saduna. Pare, mayam na adam na hairabanina, ay sumaduda, toina kanjilaroy. Adunida na, isa sidiya. Karigi makoygi da magta, isa na adu wazagadagi. Zawfana, pare, nang na kaishu kandrati. Adudi, kurasu halagi. Hore namidang wairamda amuk laklake. Thoibana, Yani Kura, 18 Doksaki. Yarida, Tindoktrasu, ay itomta adum haidokraki. Asi haidana maiba sawfando, Tindoktrabasu yarani haiduna, Matomta adamak thokirami. Goroba, maiba sawfana hek thokibaga, Phuk hawalaga, Kadudagi thokige tawbaduda, Mama ibe madu ingagangna. Hai atomba. Nang bukadai de chake hairi bano. Kaino, mapangi hakta Phaba thokpa yadraboibo. Yaida, ada, kai de chatawri bano hangbane, Goroba. Mamagi wado tabada, wa makhataramda, tumina mapangda adumak thokirami. Mahangna mapangda tumina thoklaklaga, maiba sawfangi matungda tumina inaraklami. Maiba sawfansu, magi tungda mi inarakpagi samin phangbada. Mamai lay thoktuna yenglakami. Madu ubada Goroba su ipapakana. Ukhi batare. Asi haiduna Goroba marum amada laysinduna layrami. Maiba zawfan, mamai lay thorakpada kanasu layba udabaduda, machinda tapna. Aigi wakana oira malida. Asi khana maiba zawfando, hanna yengda, taha. Tembi machin manana layramba yumpham adu tamna lagduna. Yumpham adugi mamangda leplaga tumina layrami. Tauriba matawadada, magi tungda inarakpa Goroba do, marum amada laysillaga wakhanda. Moina haidoktabagi wani. Aronba, wafam karadi, soidana layra haibase. Aina jingnarabane. Khangni. Hori numidang hekta laklaga, karino khangdoktaba yate. Asi khana Goroba do,
ꯃꯐꯝꯗꯨ ꯊꯥꯗꯣꯛꯇꯨꯅ ꯆꯠꯈꯤꯔꯝꯃꯤ꯫ ꯃꯍꯥꯛꯅ ꯆꯠꯈꯤꯕ ꯑꯗꯨꯒꯤ ꯁꯥꯃꯤꯟ ꯐꯪꯕꯗ ꯃꯥꯏꯕ ꯆꯥꯎꯐꯟꯗꯨ ꯑꯃꯨꯛ ꯃꯃꯥꯏ ꯂꯩꯊꯣꯔꯛꯂꯝꯃꯤ꯫ ꯑꯗꯨꯕꯨ ꯃꯇꯝꯗꯨꯗꯁꯨ ꯀꯅꯥꯁꯨ ꯂꯩꯔꯝꯗꯕ ꯑꯗꯨꯗ ꯋꯥꯈꯟꯗ ꯍꯩꯁ ꯑꯩ ꯃꯐꯝꯁꯤꯗ ꯀꯨꯏꯅ ꯂꯩꯊꯕ ꯆꯨꯝꯗꯦ ꯑꯁꯤ ꯍꯥꯏꯗꯨꯅ ꯃꯥꯏꯕ ꯆꯥꯎꯐꯟꯗꯣ ꯇꯍꯥ ꯇꯍꯥ ꯃꯐꯝ ꯑꯗꯨꯕꯨ ꯊꯥꯗꯣꯛꯇꯨꯅ ꯃꯌꯨꯝ ꯇꯝꯅ ꯆꯠꯈꯤꯔꯝꯃꯤ꯫ ꯅꯨꯃꯤꯠ ꯑꯗꯨꯒꯤ ꯅꯨꯃꯤꯗꯥꯡꯗꯣ ꯒꯧꯔꯣꯕ ꯃꯌꯥꯝꯅ ꯇꯨꯝꯅ ꯍꯤꯞꯅꯈ꯭ꯔꯕꯗ ꯇꯞꯅ ꯍꯧꯒꯠꯇꯨꯅ ꯃꯃꯥꯡ ꯊꯣꯡꯗꯣ ꯇꯞꯅ ꯍꯥꯡꯂꯒ ꯊꯣꯛꯂꯛꯂꯝꯃꯤ꯫ ꯑꯁ ꯑꯩꯕꯨ ꯆꯠꯂꯒꯨꯝꯁꯤꯔꯅꯦ, ꯍꯣꯔꯦꯟ ꯑꯃꯨꯛ ꯊꯣꯛꯂꯛꯂꯕꯗꯤ ꯑꯩꯕꯨ ꯑꯃꯨꯛ ꯋꯥꯟꯊꯗꯅꯒ ꯇꯧꯔꯗꯤ ꯀꯝꯗꯧꯕ? ꯍꯦꯔꯥ ꯅꯨꯄꯥꯅꯕꯨ ꯆꯠꯇꯗꯤ ꯆꯠꯂꯒꯦꯗ꯫ ꯑꯁꯤ ꯍꯥꯏꯗꯨꯅ ꯒꯧꯔꯣꯕ ꯀꯤꯅ ꯀꯤꯅ ꯊꯦꯝꯕꯤ ꯃꯆꯤꯟ ꯃꯅꯥꯎꯒꯤ ꯃꯩꯅ ꯇꯨꯝꯅ ꯆꯥꯈ꯭ꯔꯕ ꯌꯨꯝ ꯑꯗꯨꯒꯤ ꯌꯨꯝꯐꯝ ꯑꯍꯥꯡꯕꯗꯨ ꯇꯝꯅ ꯂꯥꯛꯂꯝꯃꯤ꯫ ꯒꯧꯔꯣꯕ ꯂꯥꯛꯄ ꯍꯧꯔꯛꯄꯗꯗꯤ ꯊꯣꯏꯅꯕꯨ ꯀꯤꯔꯝꯗꯕꯅꯤ꯫ ꯑꯗꯨꯕꯨ ꯌꯨꯝꯐꯝ ꯑꯗꯨꯒꯤ ꯃꯌꯥ ꯌꯧꯁꯤꯜꯂꯛꯄꯗꯗꯤ ꯃꯀ꯭ꯂꯥꯛ ꯑꯗꯣ ꯊꯛ ꯊꯛ ꯅꯤꯛꯂꯛꯂꯝꯃꯤ꯫ ꯃꯆꯤꯟꯗꯁꯨ ꯇꯞꯅ ꯒꯧꯔꯣꯕ ꯅꯨꯄꯥ ꯃꯥꯟꯗꯕ ꯇꯧꯅꯨ, ꯅꯨꯄꯥꯅꯕꯨ ꯀꯤꯒꯅꯨ ꯑꯁꯤ ꯍꯥꯏꯖꯗꯨꯅ ꯀꯤꯅ ꯀꯤꯅ ꯌꯨꯝꯐꯝ ꯑꯗꯨ ꯌꯧꯁꯤꯜꯂꯛꯄꯗ ꯌꯨꯝꯐꯝ ꯑꯗꯨꯗꯗꯤ ꯀꯅꯥꯁꯨ ꯂꯩꯔꯝꯗꯕ ꯑꯗꯨꯗ ꯃꯁꯥꯗꯣ ꯁꯣꯔ ꯁꯥꯡꯅ ꯍꯣꯟꯗꯣꯛꯆꯔꯝꯃꯤ꯫ ꯑꯗꯨꯕꯨ ꯈꯪꯍꯧꯗꯅ ꯃꯥꯒꯤ ꯇꯨꯡꯗꯒꯤ ꯈꯣꯟꯖꯦꯜ ꯑꯃꯅ ꯇꯥ ꯒꯧꯔꯣꯕ ꯅꯪꯗꯤ ꯑꯊꯦꯡꯕ ꯁꯤꯗ ꯀꯩꯗꯧꯕ ꯂꯥꯛꯂꯤꯅꯣ? ꯒꯧꯔꯣꯕ ꯈꯣꯟꯖꯦꯜꯗꯨ ꯇꯥꯕꯗ ꯇꯞꯅ ꯃꯃꯥꯏꯗꯨ ꯂꯩꯊꯣꯔꯛꯂꯝꯃꯤ꯫ ꯃꯇꯝꯗꯨꯗ ꯊꯦꯝꯕꯤꯒꯤ ꯊꯋꯥꯏꯗ ꯂꯦꯞꯂꯒ ꯂꯩꯔꯝꯕ ꯑꯗꯨꯗ ꯇꯞꯅ ꯊꯦꯝꯕꯤ ꯇꯥ ꯒꯧꯔꯣꯕ ꯅꯪꯕꯨ ꯑꯀꯤꯕꯒ ꯑꯃꯠꯇ ꯈꯪꯗ꯭ꯔꯕꯣ? ꯅꯇꯣꯝꯇ ꯑꯁꯨꯛ ꯇꯝꯅꯕ ꯃꯐꯝ ꯑꯁꯤꯗ ꯂꯥꯛꯂꯤꯕꯣ? ꯑꯗꯨ ꯑꯣꯏꯔꯁꯨ ꯑꯁꯤ ꯍꯥꯏꯗꯨꯅ ꯒꯧꯔꯣꯕ ꯃꯥꯅ ꯆꯤꯡꯅꯔꯤꯕ ꯑꯗꯨ ꯊꯦꯝꯕꯤꯒꯤ ꯊꯋꯥꯏꯗ ꯍꯪꯖꯔꯝꯃꯤ꯫ ꯃꯍꯥꯛꯀꯤ ꯋꯥꯍꯪ ꯑꯗꯨ ꯇꯥꯕꯗ ꯊꯦꯝꯕꯤꯒꯤ ꯊꯋꯥꯏ ꯑꯗꯨꯁꯨ ꯇꯦꯡꯊꯥꯗꯨꯅ ꯇꯥ ꯒꯧꯔꯣꯕ ꯑꯩꯕꯨ ꯀꯔꯤ ꯍꯥꯏꯅ ꯇꯝꯁꯤꯒꯦ? ꯑꯁꯤ ꯍꯥꯏꯗꯨꯅ ꯊꯦꯝꯕꯤꯒꯤ ꯊꯋꯥꯏ ꯑꯗꯨꯅ ꯒꯧꯔꯣꯕ ꯂꯩꯇ꯭ꯔꯤꯉꯩꯗ ꯈꯨꯜ ꯑꯗꯨꯒꯤ ꯅꯨꯄꯤ ꯑꯉꯥꯡꯗ ꯀꯥꯔꯟ ꯇꯥꯒꯟꯕ ꯕꯣꯀꯨꯜ ꯍꯥꯏꯗꯨꯅ ꯇꯠꯇꯅ ꯃꯥꯒꯤ ꯂꯝꯕꯤꯗ ꯑꯌꯦꯠ ꯑꯄꯟ ꯄꯤꯕ ꯑꯗꯨ ꯇꯝꯖꯔꯝꯃꯤ꯫ ꯑꯗꯨꯅ ꯑꯗꯨꯝꯅ ꯇꯠꯇꯅ ꯇꯧꯔꯛꯄ ꯑꯗꯨꯗ ꯅꯣꯡꯃꯗꯤ ꯑꯄꯤꯛꯄꯤꯅ ꯃꯆꯤꯡ ꯀꯥꯡꯂꯛꯇꯨꯅ ꯕꯣꯀꯨꯜꯒꯤ ꯃꯃꯥꯏꯗ ꯈꯨꯄꯥꯛꯅ ꯊꯥꯔꯨꯕ ꯑꯗꯨꯒꯤ ꯂꯃꯟ ꯈꯨꯝꯕ ꯑꯣꯏꯅ ꯃꯈꯣꯏꯒꯤ ꯌꯨꯝ ꯑꯗꯨꯕꯨ ꯑꯍꯤꯡꯗ ꯂꯣꯟꯅ ꯃꯩ ꯊꯥꯔꯛꯄꯗ ꯃꯆꯤꯟ ꯃꯅꯥꯎꯒꯤ ꯌꯥꯏꯕꯤ ꯊꯥꯕꯅꯤ ꯍꯥꯏꯅ ꯇꯝꯖꯔꯝꯃꯤ꯫ ꯒꯧꯔꯣꯕ ꯊꯦꯝꯕꯤꯒꯤ ꯋꯥꯔꯤꯗꯨ ꯇꯥꯔꯨꯕꯗ ꯃꯁꯥꯗꯣ ꯐꯥꯊꯕ ꯉꯝꯗ ꯑꯆꯥ ꯑꯩ ꯂꯩꯔꯝꯃꯨꯗꯅ ꯈꯪꯂꯣꯏꯗ꯭ꯔꯥꯗꯣ? ꯑꯗꯣ ꯅꯈꯣꯏ ꯑꯅꯤꯅꯗꯤ ꯃꯍꯥꯛꯀꯤ ꯃꯊꯛꯇ ꯂꯃꯟ ꯈꯨꯝꯕꯒꯤ ꯃꯍꯨꯠ ꯑꯇꯣꯞꯄꯗ ꯑꯣꯏꯅ ꯀꯤꯍꯟ ꯈꯪꯍꯜꯂꯤꯕꯗꯤ ꯀꯔꯤꯒꯤꯅꯣ? ꯇꯥ ꯒꯧꯔꯣꯕ ꯐꯠꯇꯕ ꯃꯥꯒꯤ ꯃꯊꯛꯇ ꯂꯃꯟ ꯈꯨꯝꯕ ꯉꯝꯂꯒꯕꯨ ꯉꯁꯤ ꯏꯆꯤꯟ ꯏꯅꯥꯎꯅ ꯄꯦꯟꯗꯕ ꯂꯝꯗꯟꯕ ꯊꯋꯥꯏ ꯑꯣꯏꯅ ꯂꯩꯈꯤꯒꯗ꯭ꯔꯥꯅꯦ? ꯊꯦꯝꯕꯤꯒꯤ ꯊꯋꯥꯏ ꯑꯗꯨꯅ ꯍꯥꯏꯔꯛꯂꯤꯕ ꯋꯥꯗꯨ ꯇꯥꯕꯗ ꯒꯧꯔꯣꯕ ꯆꯤꯡꯅꯅ ꯅꯈꯣꯏꯅ ꯃꯥꯒꯤ ꯃꯊꯛꯇ ꯂꯃꯟ ꯈꯨꯝꯕ ꯉꯝꯗ꯭ꯔꯤꯕꯒꯤ ꯃꯔꯝꯅ ꯀꯔꯤ? ꯃꯔꯝ ꯍꯥꯏꯕꯕꯨ ꯆꯥꯎꯐꯟꯅ ꯃꯍꯥꯛꯀꯤ ꯎꯀꯟ ꯑꯣꯏꯗꯨꯅ ꯂꯩꯔꯤ꯫ ꯑꯗꯨ ꯑꯣꯏꯔꯕꯗꯤ ꯀꯔꯤ ꯄꯥꯝꯕꯩ ꯇꯧꯔꯒꯗꯤ ꯉꯝꯒꯅꯤ? ꯒꯧꯔꯣꯕꯒꯤ ꯋꯥꯗꯨ ꯇꯥꯕꯗ ꯊꯦꯝꯕꯤꯒꯤ ꯊꯋꯥꯏ ꯑꯗꯨꯅ ꯒꯧꯔꯣꯕꯗ ꯍꯥꯏꯐꯦꯠ ꯅꯨꯡꯁꯤꯅ ꯌꯦꯡꯖꯗꯨꯅ ꯇꯞꯅ ꯇꯥꯏꯕꯪ ꯍꯛꯆꯥꯡ ꯑꯃꯈꯛꯅ ꯃꯁꯥꯅꯕꯨ ꯌꯥꯔꯕꯗꯤ ꯍꯛꯆꯥꯡ ꯑꯗꯨꯗ ꯆꯪꯂꯒ ꯂꯃꯟ ꯈꯨꯝꯕ ꯉꯝꯒꯅꯤ꯫ ꯐꯔꯦ ꯑꯗꯨꯗꯤ ꯑꯩꯒꯤ ꯍꯛꯆꯥꯡ ꯑꯁꯤꯗ ꯆꯪꯂꯣ꯫ ꯅꯪꯒꯤ ꯊꯋꯥꯏ ꯑꯗꯨꯒ ꯃꯇꯝ ꯈꯔ ꯂꯣꯏꯅꯕ ꯑꯁꯤꯅ ꯑꯩꯒꯤꯁꯨ ꯄꯟꯊꯨꯡꯅꯤ ꯍꯥꯏꯅ ꯈꯜꯂꯛꯈꯤ꯫ ꯒꯧꯔꯣꯕꯒꯤ ꯃꯁꯥꯅ ꯑꯌꯥꯕ ꯄꯤꯔꯕꯗ ꯊꯦꯝꯕꯤꯒꯤ ꯊꯋꯥꯏ ꯑꯗꯣ ꯒꯧꯔꯣꯕꯒꯤ ꯃꯁꯥꯗ ꯆꯪꯁꯤꯟꯗꯨꯅ ꯕꯣꯀꯨꯜ ꯍꯣꯏꯒꯤ ꯃꯌꯨꯝꯗ ꯂꯥꯛꯇꯨꯅ ꯕꯣꯀꯨꯜꯒꯤ ꯀꯥꯗꯨꯗꯒꯤ ꯃꯄꯥꯜꯗꯒꯤ ꯅꯨꯄꯤ ꯑꯃꯒꯤ ꯈꯣꯟꯖꯦꯜꯗ ꯕꯣꯀꯨꯜꯕꯨ ꯀꯧꯊꯣꯛꯂꯝꯃꯤ꯫ ꯅꯨꯄꯤꯗ ꯆꯣꯞꯄ ꯕꯣꯀꯨꯜꯗꯨꯗꯤ ꯌꯥꯝꯅ ꯍꯔꯥꯎꯅ ꯀꯔꯝꯕ ꯅꯨꯄꯤꯅꯣꯅꯦ ꯃꯁꯥꯅ ꯃꯈꯣꯡꯅ ꯊꯣꯡꯅ ꯕꯣꯀꯨꯜ ꯑꯩꯒꯤꯗ ꯂꯥꯛꯇꯨꯅ ꯑꯩꯕꯨ ꯀꯧꯔꯛꯂꯤꯕ ꯑꯁꯤꯕꯨ? ꯑꯃꯕꯨ ꯑꯣꯏꯔꯦ ꯑꯃꯕꯨ ꯑꯣꯏꯔꯦ ꯑꯩꯗꯤ ꯇꯟꯖꯥ ꯑꯁꯤ ꯂꯦꯝꯅ ꯃꯥꯡꯍꯟꯕ ꯌꯥꯗꯦ ꯑꯁꯤ ꯍꯥꯏꯗꯨꯅ ꯕꯣꯀꯨꯜꯗꯣ ꯃꯄꯥꯜꯗ ꯊꯣꯛꯂꯛꯂꯝꯃꯤ꯫ ꯑꯗꯨꯕꯨ ꯃꯇꯝꯗꯨꯗ ꯒꯧꯔꯣꯕꯒꯤ ꯃꯁꯥꯗ ꯆꯪꯂꯒ ꯊꯦꯝꯕꯤꯒꯤ ꯊꯋꯥꯏ ꯑꯗꯨꯅ ꯕꯣꯀꯨꯜꯒꯤ ꯃꯈꯧꯔꯤ ꯑꯗꯨ ꯃꯦꯠꯂꯒ ꯍꯥꯠꯂꯝꯃꯤ꯫ ꯑꯁꯨꯝꯅ ꯂꯃꯟ ꯈꯨꯝꯕ ꯉꯝꯂꯕꯗ ꯃꯆꯤꯟ ꯃꯅꯥꯎꯒꯤ ꯊꯋꯥꯏ ꯑꯗꯣ
ꯄꯦꯟꯗꯕ ꯄꯨꯝꯕ ꯀꯣꯛꯈꯤꯗꯨꯅ ꯏꯪꯅ ꯂꯥꯏꯔꯩꯕꯥꯛ ꯇꯥꯟꯈꯤꯔꯝꯃꯤ꯫ ꯑꯗꯨꯕꯨ ꯅꯨꯃꯤꯠ ꯑꯗꯨꯒꯤ ꯇꯨꯡꯗꯒꯤ ꯈꯨꯜ ꯂꯩꯀꯥꯏꯗ ꯇꯝꯅꯕ ꯂꯦꯞꯈꯤꯕ ꯑꯗꯨꯗ ꯃꯌꯥꯝꯅ ꯅꯤꯡꯐꯨꯡ ꯒꯣꯔꯣꯕꯅ ꯕꯨꯠ ꯐꯥꯕꯗꯒꯤ ꯇꯝꯅꯕ ꯂꯦꯞꯈ꯭ꯔꯤꯕꯅꯤ ꯍꯥꯏꯅ ꯍꯥꯏꯅꯔꯝꯃꯤ꯫ ꯑꯁꯨꯝꯅ ꯃꯌꯥꯝꯅ ꯃꯥꯕꯨ ꯕꯨꯠ ꯐꯥꯕ ꯍꯥꯏꯅ ꯃꯁꯛ ꯈꯪꯅꯔꯝꯃꯤ꯫